Hello my YouTube family, Manipuri Home Maker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯁꯤꯒꯤ ꯀꯦꯟꯗꯜꯁꯦ ꯃꯌꯥꯝ ꯑꯩꯈꯣꯏꯒꯤ ꯂꯩꯔꯛꯄꯒ ꯃꯥꯟꯗ꯭ꯔꯦ ꯌꯦꯡꯉꯣ꯫ ꯁꯤꯁꯦ ꯃꯄꯥꯟꯗꯒꯤ ꯄꯨꯁꯜꯂꯛꯄ, ꯑꯩꯈꯣꯏꯒꯤ ꯀꯩꯊꯦꯜꯗꯒꯤ ꯂꯩꯕꯒ ꯐꯖꯗ꯭ꯔꯦ ꯌꯦꯡꯉꯣ ꯃꯌꯥꯝ꯫ ꯑꯗꯨ ꯁꯤꯁꯦ ꯑꯩꯅ ꯀꯦꯟꯗꯜ ꯃꯊꯤ ꯃꯌꯥꯝ ꯈꯣꯝꯖꯤꯟꯕꯗꯣ ꯑꯗꯨꯗꯨꯅ ꯁꯥꯖꯔꯛꯀꯦ꯫ ꯑꯗꯨ ꯀꯃꯥꯏꯅ ꯁꯥꯒꯦ ꯍꯥꯏꯕꯗꯨ ꯎꯠꯆꯔꯛꯀꯦ꯫ ꯑꯩꯈꯣꯏꯒꯤ ꯂꯥꯏ ꯇꯤꯟ ꯈꯣꯏꯔꯝꯕꯒꯤ ꯀꯦꯟꯗꯜ ꯃꯆꯥ ꯃꯆꯥ ꯀꯠꯄꯗꯣ, ꯑꯗꯣ ꯅꯨꯡꯁꯤꯠꯅ ꯀꯩꯅ ꯃꯨꯠꯄꯁꯨ ꯑꯗꯨꯝ ꯂꯩꯍꯧꯕꯅꯦꯕ꯫ ꯑꯗꯣ ꯑꯃꯨꯛ ꯍꯟꯅ ꯂꯥꯏꯗ ꯀꯠꯄꯁꯨ ꯌꯥꯗ꯭ꯔꯦ꯫ ꯑꯗꯨꯅ ꯑꯩꯈꯣꯏꯒꯤ ꯃꯩ ꯃꯨꯠꯄ ꯀꯥꯟꯗ ꯁꯤꯖꯤꯟꯅꯕꯁꯨ ꯄꯤꯛꯄꯅꯤꯅ ꯅꯨꯡꯉꯥꯏꯇꯦ꯫ ꯑꯗꯨꯅ ꯀꯥꯟꯅꯗ꯭ꯔꯕ ꯑꯩꯈꯣꯏꯒꯤ ꯀꯦꯟꯗꯜ ꯃꯊꯤꯒꯨꯝꯕ ꯐ꯭ꯂꯣꯔꯗ ꯅꯞ ꯅꯞꯇꯅꯒ ꯂꯩꯕ, ꯗꯤꯋꯥꯂꯤꯗ ꯀꯩꯗ ꯁꯤꯖꯤꯟꯅꯕ ꯁꯤꯒꯨꯝꯕ ꯃꯌꯥꯝꯁꯦ ꯍꯨꯟꯗꯣꯛꯇꯕꯤꯗ ꯈꯨꯟꯖꯤꯜꯂꯒ ꯀꯃꯥꯏꯅ ꯀꯥꯟꯅꯕ ꯃꯑꯣꯡꯗ ꯁꯤꯖꯤꯟꯅꯕ ꯁꯥꯕ ꯌꯥꯕꯒꯦ ꯍꯥꯏꯕꯗꯨ ꯎꯠꯆꯔꯛꯀꯦ ꯃꯌꯥꯝ꯫ ꯍꯧꯖꯤꯛ ꯁ꯭ꯇꯤꯜꯒꯤ ꯀꯣꯟ ꯑꯃꯗ ꯂꯣꯏꯅ ꯍꯥꯞꯆꯤꯜꯂꯒꯦ꯫ ꯑꯗꯨꯒ ꯃꯥꯒꯤ ꯑꯩꯈꯣꯏꯒꯤ ꯀꯦꯟꯗꯜꯒꯤ ꯑꯃꯣꯠꯄ ꯀꯩꯀꯥ ꯌꯥꯎꯕꯁꯤꯁꯨ ꯀꯩꯁꯨꯝ ꯀꯥꯏꯗꯦ, ꯀꯩꯝꯇ ꯈꯟꯕꯤꯒꯅꯨ꯫ ꯁꯤꯁꯦ ꯍꯣꯔꯦꯟ ꯂꯣꯟꯕ ꯂꯣꯏꯔꯒ ꯑꯗꯨꯝ ꯆꯩꯅ ꯀꯩꯅ ꯂꯧꯊꯣꯛꯄꯁꯨ ꯌꯥꯏ, ꯂꯧꯊꯣꯛꯇ꯭ꯔꯒꯁꯨ ꯃꯅꯤꯡꯗ ꯐꯝꯊꯔꯒ ꯑꯗꯨꯝ ꯂꯩꯖꯕꯅꯦꯕꯀꯣ꯫ ꯍꯧꯖꯤꯛ ꯒ꯭ꯌꯥꯁ ꯑꯣꯟ ꯇꯧꯔꯒꯦ, ꯑꯗꯨꯒ ꯊꯥꯡꯒꯠꯂꯒꯦ꯫ ꯊꯥꯡꯒꯠꯄꯁꯤꯗ ꯑꯣꯠꯄ ꯈꯣꯠꯄ ꯀꯩꯝ ꯇꯧꯔꯣꯏꯗꯝꯅꯦ, ꯑꯗꯨꯝ ꯃꯊꯟꯇ ꯑꯗꯨꯝ ꯃꯍꯤꯁꯦ ꯖꯔ ꯂꯥꯡꯊꯣꯛꯆꯔꯛꯑꯅꯤꯀꯣ꯫ ꯑꯗꯨ ꯁꯨꯃꯥꯏꯅ ꯃꯍꯤꯁꯦ ꯂꯥꯡꯊꯣꯛꯄ ꯍꯧꯔꯛꯑꯦ꯫ ꯑꯗꯨ ꯂꯣꯏ ꯂꯥꯡꯊꯣꯛꯑꯦꯀꯣ꯫ ꯑꯗꯨꯒ ꯒ꯭ꯌꯥꯁ ꯑꯣꯐ ꯇꯧꯔꯒꯦ ꯍꯧꯖꯤꯛ, ꯃꯍꯤꯁꯦ ꯂꯣꯏꯅ ꯂꯥꯡꯊꯣꯛꯑꯕꯅꯤꯅ꯫ ꯑꯗꯨꯒ ꯁꯤꯁꯦ ꯑꯩꯈꯣꯏꯒꯤ ꯀꯦꯟꯗꯜ ꯃꯆꯥ ꯃꯆꯥ ꯁꯥꯕ ꯃꯥꯒꯤ ꯃꯦꯆꯤꯟꯗꯨꯗ ꯍꯩꯕ ꯀꯥꯟꯗꯨꯗꯗꯤ ꯈꯤꯇꯪ ꯏꯪꯊꯍꯟꯗꯣꯏꯅꯦꯕ, ꯁꯤꯗꯗꯤ ꯏꯪꯗ꯭ꯔꯁꯨ ꯌꯥꯕꯅꯦ꯫ ꯑꯗꯣ ꯑꯩ ꯔꯦꯗꯤ ꯇꯧꯒꯦ ꯃꯥꯒꯤ ꯍꯩꯒꯗꯕꯁꯤꯡꯁꯦ꯫ ꯑꯩꯅ ꯑꯩꯈꯣꯏꯒꯤ ꯀꯣꯐꯤꯒꯤ ꯀꯞ ꯗꯤꯁꯄꯣ ꯒ꯭ꯂꯥꯁꯁꯦ ꯁꯤꯁꯤꯗ ꯑꯣꯏꯅ ꯍꯩꯔꯒꯦ, ꯍꯣꯔꯦꯟ ꯂꯧꯊꯣꯛꯄꯁꯨ ꯅꯨꯡꯉꯥꯏꯅꯕ꯫ ꯑꯗꯨꯒ ꯂꯪꯗꯣ ꯁꯤꯁꯦ ꯑꯩꯈꯣꯏꯒꯤ ꯀꯦꯟꯗꯜ ꯃꯆꯥ ꯁꯥꯕꯒꯤꯗꯨꯅꯤꯀꯣ꯫ ꯑꯗꯨꯅ ꯀꯦꯟꯗꯜ ꯑꯆꯧꯕ ꯑꯣꯏꯔꯛꯀꯗꯣꯏꯅꯤꯅ ꯂꯪꯁꯦ ꯑꯅꯤ ꯑꯍꯨꯝ ꯂꯣꯟꯖꯟꯒꯦ꯫ ꯑꯗꯨꯒ ꯂꯪꯁꯤꯁꯨ ꯑꯩꯈꯣꯏꯒꯤ ꯃꯌꯥꯏꯗ ꯆꯞ ꯆꯥꯅ ꯊꯝꯗꯣꯏꯅꯤꯅ ꯆꯩꯒꯨꯝꯕ ꯑꯃ ꯁꯨꯃꯥꯏꯅ ꯀꯤꯁꯜꯂꯒꯦ꯫ ꯑꯗꯣ ꯃꯈꯥꯗ ꯐꯥꯛꯇꯣꯛꯏꯁꯦ ꯃꯅꯤꯡꯗ, ꯁꯤꯁꯨ ꯐꯥꯛꯇꯣꯛꯇꯅꯕ ꯀꯤꯁꯟꯒꯦꯀꯣ꯫ ꯍꯥꯏꯕꯗꯤ ꯍꯌꯦꯡ ꯊꯥꯜꯂꯛꯄꯗ ꯅꯨꯡꯉꯥꯏꯔꯣꯏꯗꯣꯏꯅꯦꯕ, ꯐꯥꯛꯇꯣꯛꯑꯒ ꯂꯩꯈ꯭ꯔꯒꯗꯤ ꯐꯖꯅ ꯆꯥꯛꯑꯣꯏꯗꯣꯏꯅꯦꯕ꯫ ꯈꯤꯇꯪ ꯋꯥꯠꯂꯤ, ꯈꯤꯇꯪꯒ ꯀꯣꯟꯖꯟꯒꯦ꯫ ꯑꯗꯨ ꯆꯞ ꯆꯥꯔꯦ꯫ ꯁꯨꯃꯥꯏꯅ ꯑꯅꯤꯃꯛ ꯁꯦꯝꯗꯣꯛꯑꯒꯦꯀꯣ꯫ ꯍꯧꯖꯤꯛ ꯁꯨꯃꯥꯏꯅ ꯑꯅꯤꯃꯛ ꯁꯦꯝꯗꯣꯛꯑꯦ꯫ ꯑꯗꯨꯒ ꯑꯩꯈꯣꯏꯒꯤ ꯃꯇꯥꯏꯗ ꯉꯧꯔꯞꯅ ꯃꯄ꯭ꯔꯥꯡ ꯑꯃ ꯂꯥꯛꯏꯁꯦ, ꯁꯨꯃꯥꯏꯅ ꯂꯥꯛꯑꯀꯥꯟꯗ ꯍꯩꯗꯣꯏꯅꯦꯕ ꯀꯦꯟꯗꯜ ꯃꯆꯥꯒꯤꯗꯤ꯫ ꯀꯦꯟꯗꯜ ꯃꯆꯥꯒꯤꯁꯨ ꯃꯊꯪꯗ ꯍꯥꯞꯆꯔꯛꯀꯦ ꯚꯤꯗꯤꯑꯣ ꯃꯌꯥꯝ꯫ ꯍꯧꯖꯤꯛ ꯍꯩꯖꯤꯜꯂꯒꯦ꯫ ꯑꯗꯨꯒ ꯉꯁꯥꯏꯒꯤ ꯑꯃꯣꯠꯄꯁꯤꯡꯗꯣ ꯈꯔꯕꯨꯗꯤ ꯂꯧꯊꯣꯛꯈ꯭ꯔꯦ ꯑꯩꯅ, ꯂꯧꯊꯣꯛꯄꯗꯤ ꯂꯧꯗ꯭ꯔꯦ꯫ ꯑꯗꯨꯒ ꯃꯅꯤꯡꯗ ꯅꯞꯄꯒ ꯂꯩꯔꯤꯁꯦ, ꯍꯣꯔꯦꯟ ꯁꯤꯒꯤ ꯗꯤꯁꯄꯣ ꯒ꯭ꯂꯥꯁꯁꯤꯒꯤ ꯃꯈꯥꯗꯁꯨ ꯑꯗꯨꯝ ꯅꯞꯆꯔꯒ ꯂꯩꯈꯤꯗꯣꯏꯅꯦꯕ, ꯀꯩꯝꯇ ꯇꯧꯗꯕꯅꯦ꯫ ꯑꯗꯣ ꯁꯨꯃꯥꯏꯅ ꯍꯩꯔꯤꯉꯩꯗ ꯑꯩꯈꯣꯏꯒꯤ ꯃꯄꯪ ꯑꯣꯟꯁꯤꯜꯂꯛꯄꯁꯦ, ꯁꯤꯁꯦ ꯑꯗꯨꯝ ꯒ꯭ꯌꯥꯁꯇ ꯍꯥꯏꯐꯦꯠꯇꯪ ꯐꯠ ꯂꯥꯎꯅ ꯊꯥꯡꯒꯠꯂꯒ ꯃꯍꯤ ꯂꯥꯡꯊꯣꯛꯍꯜꯂꯒ ꯑꯗꯨꯝ ꯍꯩꯖꯤꯟꯕ ꯌꯥꯏ, ꯀꯩꯁꯨꯝ ꯀꯥꯏꯗꯦ꯫ ꯑꯗꯣ ꯍꯥꯏꯐꯦꯠꯇꯪ ꯊꯥꯡꯒꯠꯂꯨꯒꯦ, ꯃꯄꯪ ꯐꯅꯌꯥꯝ ꯑꯣꯟꯁꯤꯟꯈꯔꯦ ꯇꯞꯅ ꯍꯩꯕꯗ꯫ ꯍꯧꯖꯤꯛ ꯁꯥꯍꯜꯂꯨꯔꯒ ꯍꯩꯖꯤꯟꯒꯦ꯫ ꯑꯗꯣ ꯃꯌꯥꯝ, ꯑꯩꯒꯤ ꯚꯤꯗꯤꯑꯣꯁꯦ ꯈꯤꯇꯪ ꯀꯥꯟꯅꯕ, ꯅꯨꯡꯉꯥꯏꯕ ꯐꯥꯎꯕꯤꯔꯒꯗꯤ ꯂꯥꯏꯛ ꯑꯃꯇꯪ ꯅꯝꯕꯤꯔꯝꯃꯣ, ꯑꯗꯨꯒ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯁꯟꯕꯤꯔꯝꯃꯣ꯫ ꯀꯥꯟꯅ ꯀꯥꯟꯅꯕ ꯅꯨꯡꯉꯥꯏꯕ ꯚꯤꯗꯤꯑꯣ ꯄꯨꯗꯨꯅ ꯂꯥꯛꯆꯒꯦ꯫ ꯍꯧꯖꯤꯛ ꯍꯩꯖꯤꯟꯕ ꯂꯣꯏꯔꯒ ꯏꯪꯍꯜꯂꯦ꯫ ꯐꯖꯅ ꯏꯪꯉꯦ ꯑꯗꯨꯝ꯫ ꯐꯖꯅ ꯏꯪꯍꯜꯂꯕ ꯃꯇꯨꯡꯗ ꯁꯨꯃꯥꯏꯅ ꯂꯧꯊꯣꯛꯑꯁꯤꯀꯣ, ꯑꯗꯨꯒ ꯃꯥꯒꯤ ꯗꯣꯁꯤꯁꯦ ꯌꯥꯒꯗꯕ ꯆꯥꯡꯗꯁꯨ ꯀꯛꯊꯠꯂꯁꯦ꯫ ꯑꯗꯣ ꯑꯅꯤꯃꯛ ꯁꯨꯃꯥꯏꯅ ꯆꯩꯗꯣ ꯂꯧꯊꯣꯛꯑꯦ꯫ ꯑꯗꯨꯗꯒꯤꯗꯤ ꯗꯣꯁꯤꯁꯦ ꯀꯛꯊꯠꯂꯒꯦ꯫ ꯑꯩꯈꯣꯏꯒꯤ ꯗꯤꯁꯄꯣ ꯀꯞꯁꯦꯀꯣ, ꯂꯧꯊꯣꯛꯇ꯭ꯔꯁꯨ ꯑꯗꯨꯝ ꯊꯥꯟ ꯌꯥꯕꯅꯦ, ꯑꯗꯨꯕꯨ ꯃꯌꯥꯝꯗ ꯑꯩꯅ ꯃꯅꯨꯡꯒꯤ ꯃꯥꯒꯤ ꯄꯣꯔꯁꯟꯁꯦ ꯎꯍꯟꯖꯅꯤꯡꯗꯅ ꯁꯨꯃꯥꯏꯅ ꯀꯛꯊꯠꯂꯒ ꯎꯠꯂꯛꯑꯒꯦ꯫ ꯈꯨꯐꯖꯁꯦ ꯌꯦꯡꯉꯣ ꯃꯌꯥꯝ꯫ ꯑꯗꯨꯅ ꯁꯨꯃꯥꯏꯅ ꯁꯥꯔꯒ ꯑꯩꯈꯣꯏꯒꯤ ꯃꯩ ꯃꯨꯠꯄ ꯈꯣꯠꯄ, ꯑꯩꯈꯣꯏ ꯁ꯭ꯋꯥꯏꯗꯗꯤ ꯃꯩꯁꯦ ꯄꯪꯃꯨꯠꯇꯁꯨ ꯃꯨꯠꯂꯦ꯫ ꯑꯗꯨꯅ ꯍꯨꯟꯗꯣꯛꯀꯗꯧꯕ ꯀꯦꯟꯗꯜꯁꯦ ꯁꯨꯃꯥꯏꯅ ꯀꯥꯟꯅꯕꯔꯣꯝꯗ ꯁꯤꯖꯤꯟꯅꯕꯁꯨ ꯌꯥꯔꯦ꯫ ꯑꯗꯨ ꯁꯤ ꯌꯥꯒꯗꯕ ꯆꯥꯡꯗ ꯗꯣꯁꯤꯁꯦ ꯀꯛꯊꯠꯂꯒꯦꯀꯣ꯫ ꯍꯣꯔꯦꯟ ꯃꯩ ꯆꯨꯕ ꯌꯥꯒꯗꯕ ꯆꯥꯡꯗꯣ ꯑꯗꯨ ꯊꯝꯍꯧꯔꯒ ꯌꯥꯔꯦ ꯑꯗꯨꯝ꯫ ꯁꯤꯁꯨ ꯑꯃꯨꯛ ꯀꯛꯊꯠꯂꯒꯦ꯫ ꯃꯅꯤꯡꯗ ꯑꯃꯨꯕ ꯃꯌꯥꯝꯗꯣ ꯅꯞ ꯂꯩꯔꯦ, ꯑꯃꯣꯠꯄꯁꯤꯡꯗꯣ ꯃꯅꯤꯡꯗ ꯂꯣꯏ ꯂꯩꯖꯔꯦ꯫ ꯁꯤꯁꯨ ꯑꯃꯨꯛ ꯀꯛꯊꯠꯂꯒꯦ꯫ ꯑꯗꯨꯅ ꯍꯨꯟꯗꯣꯛꯀꯗꯧꯕ ꯀꯦꯟꯗꯜꯁꯦ ꯁꯨꯃꯥꯏꯅ ꯁꯤꯖꯤꯟꯅꯕꯤꯌꯨ, ꯍꯨꯟꯗꯣꯛꯇꯕꯤꯗ꯫ ꯍꯧꯖꯤꯛ ꯃꯩ ꯆꯨꯔꯒ ꯌꯦꯡꯉꯁꯤꯀꯣ, ꯐꯖꯅ ꯆꯥꯛꯄ꯭ꯔꯥ ꯆꯥꯛꯇꯕ꯭ꯔꯥ ꯍꯥꯏꯕꯗꯣ ꯃꯌꯥꯝ꯫ ꯌꯥꯝ ꯐꯖꯅ ꯐꯠ ꯂꯥꯎꯅ ꯑꯗꯨꯝ ꯆꯥꯛꯑꯦ ꯇꯣ ꯃꯌꯥꯝ꯫ ꯑꯗꯨꯅ ꯀꯦꯟꯗꯜ ꯑꯩꯈꯣꯏꯅ ꯂꯩꯔꯒ ꯁꯤꯖꯤꯟꯅꯕꯗꯣ ꯑꯗꯨꯒ ꯆꯞ ꯃꯥꯟꯅꯩ꯫ ꯍꯧꯖꯤꯛ ꯃꯩ ꯃꯨꯊꯠꯂꯒ ꯑꯃꯨꯛ ꯌꯦꯡꯁꯤꯀꯣ꯫ ꯑꯅꯤꯃꯛ ꯆꯨꯈꯠꯂꯦ꯫ ꯐꯖꯗ꯭ꯔꯥ ꯌꯦꯡꯉꯣ ꯃꯌꯥꯝ꯫ ꯑꯗꯣ ꯑꯩꯒꯤ ꯅꯨꯡꯁꯤꯔꯕ ꯚꯤꯌꯨꯋꯔꯁꯤꯡ, ꯑꯩꯒꯤ ꯚꯤꯗꯤꯑꯣꯁꯦ ꯈꯤꯇꯪ ꯀꯥꯟꯅꯕ ꯐꯥꯎꯕꯤꯔꯒꯗꯤ ꯂꯥꯏꯛ, ꯁꯤꯌꯔ, ꯀꯃꯦꯟ ꯄꯤꯕꯤꯔꯝꯃꯣ꯫ ꯚꯤꯗꯤꯑꯣ ꯅꯝꯕꯗꯁꯨ ꯋꯥꯗꯅꯕ ꯈꯤꯇꯪ ꯁꯞꯄꯣꯔꯠ ꯇꯧꯕꯤꯔꯝꯃꯣ꯫ ꯉꯁꯤꯒꯤꯗꯤ ꯚꯤꯗꯤꯑꯣꯁꯦ ꯃꯇꯥꯡꯁꯤꯗ ꯂꯣꯏꯁꯤꯜꯂꯒꯦ꯫ ꯕꯥꯏ ꯕꯥꯏ꯫